ꯉꯁꯤꯒꯤ topic, Current Development and the Future Perspective of Agar Industry ꯍꯥꯏꯕꯁꯤꯗ, ꯑꯥꯒꯔ ꯍꯥꯏꯁꯦ ꯀꯩꯅꯣ ꯈꯪꯗꯕꯁꯨ ꯌꯥꯎꯒꯗ꯭ꯔꯥ? ꯃꯁꯤ ꯎ ꯄꯥꯝꯕꯤ ꯃꯈꯜ ꯑꯃꯅꯤ꯫ ꯃꯅꯥ ꯄꯤꯛꯄ, ꯃꯅꯥꯁꯤꯡ ꯑꯌꯥꯝꯕ ꯃꯇꯝꯗ ꯁꯪꯅ ꯂꯩꯕ꯫ ꯍꯥꯏꯔꯤꯕ ꯎ ꯑꯁꯦ ꯐꯅ ꯆꯥꯎꯏ, ꯋꯥꯡꯏ, ꯆꯤꯡ ꯇꯝ ꯑꯅꯤꯃꯛꯇ ꯍꯧꯏ꯫ ꯃꯁꯤꯒꯤ ꯎ ꯑꯁꯤꯒꯤ ꯄ꯭ꯂꯥꯟꯇꯦꯁꯟ ꯇꯧꯅꯩ꯫ ꯍꯥꯏꯔꯤꯕ ꯎ ꯑꯁꯤꯒꯤ ꯃꯆꯤꯒꯨꯝꯕ ꯃꯎꯒꯤ ꯁꯔꯨꯛꯇ ꯑꯃꯨꯕ ꯃꯆꯨ ꯑꯣꯏꯔꯛꯏ, ꯀꯥꯔꯛꯏ꯫ ꯍꯥꯏꯔꯤꯕ ꯑꯃꯨꯕ ꯃꯆꯨ ꯑꯣꯏꯔꯛꯄ ꯁꯔꯨꯛ ꯑꯗꯨꯕꯨꯅꯤ ꯑꯥꯒꯔ ꯌꯥꯎꯏ, ꯑꯥꯒꯔ ꯂꯩꯔꯦ ꯀ ꯍꯥꯏꯅꯔꯤꯕꯁꯦ꯫ ꯁꯥꯏꯟꯇꯤꯐꯤꯛ ꯇꯥꯔꯝꯗ ꯍꯥꯏꯔꯤꯕ ꯑꯥꯒꯔ ꯄꯥꯝꯕꯤꯒꯤ ꯍꯛꯆꯥꯡꯗ ꯑꯃꯨꯕ ꯑꯣꯏꯔꯛꯄꯁꯦ ꯏꯟꯐꯦꯛꯁꯟ ꯃꯈꯜ ꯑꯃꯗꯒꯤ ꯑꯣꯏꯕꯅꯤ ꯍꯥꯏꯅꯩ꯫ ꯃꯁꯤꯕꯨ ꯁꯥꯏꯟꯁ ꯂꯣꯟꯗ ꯃꯣꯜꯗ ꯅꯠꯇ꯭ꯔꯒ ꯐꯤꯂꯥꯐꯣꯔꯥ ꯄꯦꯔꯥꯁꯥꯏꯇꯤꯀꯥ ꯀꯧꯕ ꯑꯃꯒꯤ ꯃꯔꯝꯅ ꯑꯣꯏꯕꯅꯤ ꯍꯥꯏꯔꯤ꯫ ꯍꯥꯏꯔꯤꯕ ꯏꯟꯐꯦꯛꯁꯟ ꯑꯁꯤꯒꯤ ꯃꯥꯡꯗ ꯑꯥꯒꯔ ꯄꯥꯝꯕꯤ ꯍꯥꯏꯕ ꯎ ꯑꯁꯦ, ꯃꯥꯒꯤ ꯎ ꯑꯁꯦ ꯅꯥꯄꯨ ꯃꯆꯨ ꯍꯥꯏꯐꯦꯠ ꯑꯣꯏ, ꯃꯅꯝ ꯌꯥꯎꯗꯦ, ꯂꯥꯏꯠ ꯋꯦꯠ ꯑꯣꯏ, ꯑꯗꯨꯒ ꯑꯃꯨꯕ ꯃꯆꯨ ꯑꯣꯏꯈ꯭ꯔꯕꯒꯤ ꯇꯨꯡꯗꯗꯤ ꯑꯥꯒꯔ ꯍꯥꯏꯕ ꯃꯒꯨꯟ ꯂꯩꯔꯕ ꯃꯃꯜ ꯇꯥꯡꯂꯕ ꯄꯣꯠ ꯑꯁꯦ ꯐꯪꯏ꯫ ꯍꯤꯁꯇ꯭ꯔꯤꯗ ꯑꯩꯈꯣꯏꯅ ꯌꯦꯡꯂꯨꯕꯗ ꯈꯪꯕ ꯉꯝꯃꯤ, ꯑꯥꯒꯔ ꯍꯥꯏꯕꯁꯦ ꯉꯁꯤꯗꯒꯤꯇ ꯅꯠꯇꯦ, ꯃꯊꯥꯏ ꯊꯥꯏꯅꯗꯒꯤ ꯖꯨꯒ ꯖꯨꯒ ꯀꯌꯥ ꯃꯥꯡꯗꯒꯤ ꯃꯁꯤꯒꯤ ꯏꯝꯄꯣꯔꯇꯦꯟꯠ ꯀꯥꯟꯅꯕꯁꯤꯡ ꯃꯤꯑꯣꯏꯕꯅ ꯈꯪꯂꯛꯂꯦ꯫ ꯑꯥꯒꯔꯒꯤ ꯃꯇꯦꯡꯅ ꯃꯅꯝ ꯅꯨꯡꯁꯤꯕ ꯊꯥꯎ, ꯑꯇꯔ ꯃꯈꯜ ꯀꯌꯥ ꯁꯦꯝꯕꯇ ꯅꯠꯇꯅ ꯍꯤꯗꯥꯛ ꯂꯥꯡꯊꯛ ꯀꯌꯥꯗꯁꯨ ꯑꯣꯏꯕ ꯌꯥꯕ, ꯆꯪꯕ ꯌꯥꯕ ꯄꯣꯠꯆꯥꯛ ꯑꯃꯅꯤ ꯍꯥꯏꯔꯤ꯫ ꯌꯥꯝꯅꯃꯛ ꯀꯥꯟꯅꯕ, ꯌꯥꯝꯅ ꯃꯃꯜ ꯇꯥꯡꯕ, ꯑꯉꯛꯄꯒꯤ ꯄꯣꯠꯁꯛ ꯃꯈꯜ ꯑꯃꯅꯤ ꯍꯥꯏꯔꯤ꯫ ꯑꯥꯒꯔ ꯑꯁꯤ ꯑꯩꯈꯣꯏꯒꯤ ꯂꯝ ꯂꯝꯒꯤ ꯃꯇꯨꯡ ꯏꯟꯅ ꯃꯃꯜꯁꯨ ꯈꯦꯠꯅꯕ ꯖꯥꯠꯅꯤ, ꯀ꯭ꯋꯥꯂꯤꯇꯤꯁꯨ ꯈꯔ ꯈꯦꯠꯅꯕ ꯖꯥꯠꯅꯤ꯫ ꯑꯥꯒꯔ ꯋꯨꯗ ꯑꯁꯦ, ꯑꯥꯒꯔ ꯎ ꯑꯁꯦ ꯍꯧꯕꯗꯒꯤ ꯍꯦꯟꯅ ꯀꯛꯊꯠꯄꯅ ꯍꯦꯜꯂꯤ ꯍꯥꯏꯔꯤ, ꯃꯉꯣꯟꯗ ꯀꯥꯟꯅꯕ ꯐꯪꯕꯒꯤꯗꯃꯛ꯫ ꯑꯗꯨꯅ ꯏꯟꯗꯦꯟꯖꯔꯗ ꯑꯣꯏꯔꯛꯂꯕ ꯎ ꯄꯥꯝꯕꯤꯗ ꯆꯜꯂꯦ꯫ ꯑꯦꯅꯤꯋꯦ, ꯑꯥꯒꯔꯒꯤ ꯀꯥꯟꯅꯕꯒꯤ ꯃꯇꯥꯡꯗ ꯁꯍꯤ ꯃꯨꯁꯂꯤꯝꯗ ꯔꯦꯀꯣꯔꯗ ꯇꯧꯕꯤꯔꯝꯃꯤ꯫ ꯑꯥꯌꯨꯔꯕꯦꯗꯤꯛ ꯂꯥꯏꯔꯤꯛ ꯁꯨꯁ꯭ꯔꯨꯇ ꯁꯝꯍꯤꯇꯥꯗꯁꯨ ꯅꯤꯡꯁꯤꯡꯂꯤ, ꯍꯤꯕ꯭ꯔꯨꯒꯤ ꯕꯥꯏꯕꯜꯗꯁꯨ ꯅꯤꯡꯁꯤꯡꯂꯤ ꯍꯥꯏꯔꯤ, ꯂꯣꯏꯅꯅ ꯑꯦꯟꯁꯤꯌꯟ ꯇꯦꯛꯁ ꯀꯌꯥꯗ ꯏꯔꯝꯂꯤ ꯍꯥꯏꯔꯤ꯫ ꯃꯁꯤꯅꯤ ꯑꯥꯒꯔ ꯄꯥꯝꯕꯤ, ꯑꯥꯒꯔ ꯎꯒꯤ ꯃꯇꯥꯡꯗ ꯁꯝꯕꯠꯅ ꯏꯟꯇ꯭ꯔꯣꯗꯛꯁꯟ, ꯑꯩꯈꯣꯏꯅ ꯃꯌꯥꯝꯅ ꯈꯪꯅꯔꯤꯕ ꯎ ꯑꯁꯦ ꯀꯔꯤꯅꯣ, ꯀꯌꯥꯝ ꯃꯇꯤꯛ ꯃꯒꯨꯟ ꯂꯩ ꯍꯥꯏꯕꯁꯤꯒꯤ ꯃꯇꯥꯡꯗ ꯊꯝꯖꯕꯅꯤ꯫ ꯑꯗꯣ ꯉꯁꯤꯒꯤ ꯏꯁꯄꯤꯁꯦꯜ ꯑꯣꯏꯕꯤꯔꯤꯕ ꯃꯁꯤꯒꯤ ꯑꯥꯒꯔ ꯄꯥꯝꯕꯤ, ꯑꯥꯒꯔꯒꯤ ꯕꯤꯖꯤꯅꯦꯁ ꯑꯁꯤꯗ ꯌꯥꯝꯅ ꯃꯆꯥ ꯇꯥꯅ ꯈꯪꯕꯤꯔꯕ ꯑꯩꯈꯣꯏꯒꯤ ꯁꯍꯥꯕꯨꯗꯤꯟ ꯁꯥꯍꯕ ꯑꯍꯃꯦꯗ ꯁꯥꯍꯕꯇꯒꯤ, ꯃꯍꯥꯛ ꯑꯁꯤ ꯑꯥꯒꯔ ꯏꯟꯗꯁꯇ꯭ꯔꯤ ꯌꯨꯡꯉꯗꯅ ꯃꯁꯤꯒꯤ ꯀꯥꯟꯅꯕ ꯂꯧꯔꯤꯕ ꯃꯤꯁꯛ ꯑꯃꯅꯤ꯫ ꯃꯍꯥꯛꯉꯣꯟꯗꯒꯤ ꯋꯥꯍꯪ ꯈꯔꯗꯪ, ꯅꯍꯥꯛꯅ ꯃꯁꯤꯒꯤ ꯕꯤꯖꯤꯅꯦꯁ ꯑꯁꯦ ꯀꯔꯝꯅ ꯍꯧꯒꯠꯈꯤꯕꯅꯣ? ꯑꯒꯣꯔ ꯍꯥꯏꯔꯤꯕ ꯄꯥꯝꯕꯤꯁꯦ, ꯁꯤꯒꯤ ꯕꯦꯛꯒ꯭ꯔꯥꯎꯟꯒꯤ ꯍꯤꯁꯇ꯭ꯔꯤꯁꯤ ꯑꯗꯨꯛ ꯌꯥꯝꯅ ꯑꯩ ꯈꯪꯗꯦ꯫ ꯑꯗꯨꯒ ꯑꯩꯅ ꯍꯧꯔꯛꯄꯗꯒꯤ, ꯑꯩꯒꯤ ꯕꯤꯖꯤꯅꯦꯁ ꯍꯧꯔꯛꯄꯗꯒꯤ ꯁꯤꯒꯤ ꯃꯔꯝꯗ ꯑꯩꯉꯣꯟꯗ ꯂꯩꯔꯤꯕ ꯅꯣꯂꯦꯖꯁꯤ ꯑꯩ ꯅꯍꯥꯛꯈꯣꯏꯒ ꯁꯤꯌꯔ ꯇꯧꯒꯦ꯫ ꯇꯧꯕꯤꯌꯨ, ꯇꯧꯕꯤꯌꯨ꯫ 2012ꯇꯒꯤ, ꯍꯣꯏ, 2012ꯇꯒꯤ ꯑꯩꯍꯥꯛ ꯁꯤ ꯕꯤꯖꯤꯅꯦꯁꯁꯤ ꯁ꯭ꯇꯥꯔꯠ ꯇꯧꯕꯅꯤ꯫ ꯑꯗꯨꯒ ꯃꯇꯝꯗꯨꯗ ꯑꯩꯉꯣꯟꯗ ꯀꯔꯤꯁꯨ ꯅꯣꯂꯦꯖ ꯂꯩꯔꯝꯗꯦꯕ ꯁꯤ꯫ ꯑꯗꯨ ꯃꯤ ꯑꯃꯅ ꯑꯩꯉꯣꯟꯗ ꯏꯟꯁꯄꯥꯌꯔ ꯇꯧꯕꯀꯣ, ꯅꯍꯥꯛ ꯏꯃꯥꯒꯤ ꯄꯨꯛꯇ ꯂꯩꯕꯗꯒꯤ ꯀꯅꯥꯁꯨ ꯕꯤꯖꯤꯅꯦꯁ ꯍꯩꯔꯛꯇꯕꯅꯤꯅꯀꯣ, ꯃꯄꯥꯟꯗ, ꯗꯨꯅꯤꯌꯥꯗ ꯁꯤ ꯄꯣꯠꯁꯤ ꯅꯍꯥꯛ ꯃꯤ ꯈꯨꯗꯤꯡꯃꯛꯅ ꯗꯨꯅꯤꯌꯥꯗ ꯂꯥꯛꯑꯒꯅꯤ ꯄꯣꯠ ꯍꯩꯔꯛꯏꯁꯦ꯫ ꯑꯗꯨꯃꯥꯏꯅ ꯇꯧꯔꯒ ꯑꯩꯁꯨ ꯈꯔ ꯏꯟꯁꯄꯥꯌꯔ ꯑꯣꯏꯔꯒ ꯊꯕꯛꯁꯤ ꯍꯧꯔꯦꯕ꯫ ꯍꯧꯔꯕ ꯃꯇꯨꯡꯗ ꯑꯩꯍꯥꯛꯅ ꯈꯪꯕꯁꯤ, ꯁꯤ ꯄꯣꯠꯁꯤ ꯖꯁ ꯑꯦ ꯖꯦꯅꯔꯦꯜ ꯕꯤꯖꯤꯅꯦꯁ ꯅꯠꯇꯦꯕ ꯁꯤ꯫ ꯁꯤ ꯏꯟꯇꯔꯅꯦꯁꯅꯦꯜ ꯂꯦꯚꯦꯜꯒꯤ ꯕꯤꯖꯤꯅꯦꯁꯅꯦꯕ꯫ ꯁꯤ ꯃꯤꯗꯜ ꯏꯁꯇ ꯈ꯭ꯋꯥꯏꯗꯒꯤ ꯆꯥꯎꯕ ꯀꯟꯖꯨꯃꯔ ꯆꯥꯏꯅꯥꯗ ꯂꯩ, ꯃꯤꯗꯜ ꯏꯁꯇ ꯂꯩ, ꯑꯗꯨꯒꯤ ꯃꯇꯨꯡꯗ UKꯗ ꯂꯩ, USAꯗ ꯂꯩ꯫ ꯁꯨꯃꯥꯏꯅ ꯇꯧꯔꯒ ꯀꯟꯇ꯭ꯔꯤ ꯑꯌꯥꯝꯕ ꯀꯟꯇ꯭ꯔꯤꯗ ꯁꯤ ꯄꯣꯠꯁꯤꯒꯤ ꯀꯟꯖꯨꯃꯔ ꯂꯩ꯫ ꯂꯩ꯫ ꯑꯗꯨꯒ ꯁꯤ ꯄ꯭ꯔꯣꯗꯛꯁꯤꯅ ꯀꯔꯤ ꯀꯔꯤ ꯀꯥꯟꯅꯩ, ꯑꯗꯨꯒꯤ ꯃꯇꯥꯡꯗꯁꯨ ꯑꯩ ꯈꯔ ꯍꯥꯏꯔꯛꯀꯦ꯫ ꯑꯗꯨꯒ, ꯍꯥꯏꯕꯤꯌꯨ꯫ ꯐꯣꯔ ꯑꯦꯛꯖꯥꯝꯄꯜ, ꯑꯒꯣꯔꯁꯤ ꯀꯔꯤꯅꯣ? ꯑꯒꯣꯔ ꯄꯥꯝꯕꯤꯗꯒꯤ ꯊꯣꯔꯛꯄ ꯄꯣꯠꯁꯤ ꯀꯔꯤꯅꯣ? ꯑꯗꯨ ꯑꯩ ꯈꯔ, ꯀꯔꯤ, ꯑꯩꯉꯣꯟꯗ ꯁꯦꯝꯄꯜ ꯈꯔ ꯂꯩ, ꯅꯍꯥꯛꯈꯣꯏꯗ ꯈꯔ ꯌꯦꯡꯍꯟꯒꯦ, ꯑꯗꯨꯒꯤ ꯃꯇꯨꯡꯗ ꯋꯥꯔꯤ ꯁꯥꯒꯦꯕꯀꯣ꯫ ꯌꯥꯅꯤ, ꯌꯥꯅꯤ꯫ ꯑꯒꯣꯔ ꯄꯥꯝꯕꯤꯗꯒꯤ ꯍꯧꯖꯤꯛ ꯅꯍꯥꯛꯅ ꯋꯥꯔꯗ ꯑꯃ ꯃꯦꯟꯁꯟ ꯇꯧꯔꯝꯃꯦ, ꯃꯅꯨꯡꯗ ꯑꯃꯨꯕ ꯑꯃ ꯊꯣꯛꯏ ꯍꯥꯏꯔꯤꯁꯤ꯫ ꯁꯤ ꯄꯣꯠꯁꯤꯅꯦ, ꯑꯃꯨꯕ ꯍꯥꯏꯕ ꯄꯣꯠꯁꯤ ꯁꯤꯅꯦ꯫ ꯁꯤ ꯄꯣꯠꯁꯤ ꯎꯅꯤ ꯑꯒꯣꯔꯒꯤ꯫ ꯁꯤ ꯑꯒꯨꯔꯒꯤ ꯎꯅꯤ꯫ ꯁꯤ ꯄꯣꯠꯁꯤ ꯂꯧꯊꯣꯔꯛꯄꯗ ꯈꯔ, ꯀꯔꯤꯅꯣ, ꯃꯦꯍꯅꯠ ꯌꯥꯝ ꯆꯪꯉꯦꯕꯀꯣ꯫ ꯑꯗꯨꯒ ꯁꯤ ꯄꯣꯠꯁꯤ ꯑꯥꯐꯇꯔ ꯁꯤ ꯄ꯭ꯔꯣꯗꯛꯁꯤ ꯄꯥꯝꯕꯤꯗꯒꯤ ꯊꯣꯔꯛꯄ ꯃꯇꯨꯡꯗ ꯁꯤ ꯃꯤꯅꯤꯃꯝ ꯔꯦꯠ 35,000ꯗꯒꯤ ꯍꯧꯗꯅ 20 ꯂꯥꯛꯁ, 30 ꯂꯥꯛꯁ ꯐꯥꯎꯕ ꯌꯧꯋꯦꯕ ꯁꯤ ꯄꯣꯠꯁꯦ꯫ ꯀ꯭ꯋꯥꯂꯤꯇꯤꯒꯤ ꯃꯇꯨꯡ ꯏꯟꯅ ꯁꯤ ꯄꯥꯔ ꯀꯦꯖꯤꯗ꯫ ꯁꯤ ꯀ꯭ꯋꯥꯂꯤꯇꯤꯒꯤ ꯃꯇꯨꯡ ꯏꯟꯅ꯫ ꯑꯗꯨꯒ ꯑꯁꯤ ꯄ꯭ꯔꯣꯗꯛ ꯑꯃ ꯂꯩ, ꯄꯥꯝꯕꯤ ꯑꯃꯗꯒꯤꯀꯣ꯫ ꯑꯗꯨꯒꯤ ꯃꯇꯨꯡꯗ ꯁꯤ ꯑꯃ ꯄ꯭ꯔꯣꯗꯛ ꯂꯩ, ꯁꯤ ꯊꯥꯎꯅꯤ꯫ ꯁꯤ ꯊꯥꯎꯁꯤ ꯕꯣꯌꯥ ꯊꯥꯎ꯫ ꯄꯥꯝꯕꯤꯒꯤ ꯐꯦꯠꯁꯤ, ꯄꯥꯝꯕꯤꯗ ꯂꯩꯔꯤꯕ ꯋꯥꯏꯠ ꯄꯣꯔꯁꯟ ꯐꯦꯠ, ꯃꯉꯣꯟꯗꯒꯤ ꯐꯦꯠ ꯊꯣꯛꯏꯕꯀꯣ꯫ ꯑꯗꯨ ꯐꯦꯠꯀꯤ ꯊꯥꯎꯅꯤ꯫ ꯁꯤ ꯊꯥꯎꯁꯤꯒꯤ ꯃꯃꯜ 1050 ꯔꯨꯄꯤꯁꯇꯒꯤ ꯍꯧꯅ 1300 ꯐꯥꯎꯕ꯫ ꯁꯤꯒꯤ ꯄꯥꯔ ꯇꯣꯂꯥ, 11.66 ꯒ꯭ꯔꯥꯝ꯫ ꯁꯤ ꯄꯥꯝꯕꯤ ꯑꯃꯗꯒꯤ ꯊꯣꯔꯛꯄ ꯄꯣꯠꯅꯤꯀꯣ꯫ ꯑꯗꯨꯒ ꯄꯣꯠ ꯑꯃꯒꯁꯨ ꯌꯦꯡꯍꯟꯒꯦ꯫ ꯁꯤꯁꯨ ꯊꯥꯎꯅꯤ꯫ ꯁꯤ ꯊꯥꯎ ꯑꯃꯅꯤ꯫ ꯁꯤꯅ ꯑꯩꯈꯣꯏ ꯑꯁꯥꯝꯗ, ꯀꯔꯤ, ꯑꯒꯣꯔ ꯊꯥꯎꯗ ꯁꯤ ꯈꯔꯥ ꯇꯦꯜ ꯍꯥꯏꯅ ꯍꯥꯏꯅꯩꯌꯦꯕꯀꯣ꯫ ꯈꯔꯥ ꯍꯥꯏꯕꯗꯤ ꯑꯆꯊꯥꯎꯗꯨꯝꯅ ꯁꯤ ꯐꯝꯗꯕ, ꯑꯃꯁꯤꯅ ꯑꯐꯝꯕ꯫ ꯁꯤꯅ ꯑꯂꯦꯞꯄ ꯊꯥꯎꯅꯦꯕꯀꯣ, ꯂꯦꯞꯇꯅ ꯂꯩꯕ, ꯃꯍꯥꯛ ꯐꯝꯗꯦꯕ ꯀꯩꯗꯧꯉꯩꯁꯨ꯫ ꯁꯤ ꯊꯥꯎꯁꯤ ꯃꯤꯅꯤꯃꯝ ꯅꯍꯥꯛꯀꯤ 7000ꯗꯒꯤ ꯍꯧꯗꯅ 20,000 ꯐꯥꯎꯕ ꯄꯥꯔ ꯇꯣꯂꯥ, 11.66 ꯒ꯭ꯔꯥꯝꯗ ꯁꯤꯒꯤ ꯃꯃꯜꯅꯤ꯫ ꯐꯔꯦ, ꯁꯤ ꯄꯣꯠ ꯑꯍꯨꯝꯁꯤ ꯄꯥꯝꯕꯤ ꯑꯃꯗꯒꯤ ꯊꯣꯔꯛꯄ ꯄꯣꯠꯅꯦꯕꯀꯣ꯫ ꯄ꯭ꯔꯣꯗꯛꯅꯤ꯫ ꯑꯒꯔ ꯄꯥꯝꯕꯤ ꯑꯃꯗꯒꯤ ꯐꯪꯕ ꯄꯣꯠꯅꯦꯕ꯫ ꯐꯪꯕ ꯄꯣꯠꯅꯤ꯫ ꯁꯤ ꯄ꯭ꯔꯣꯗꯛ ꯑꯍꯨꯝꯁꯤ ꯐꯪꯉꯤꯃꯤꯕ꯫ ꯑꯗꯨꯒ ꯁꯤ ꯄ꯭ꯔꯣꯗꯛꯁꯦ ꯑꯩꯈꯣꯏꯅ ꯌꯥꯝ ꯂꯥꯏꯠꯂꯤ ꯂꯧꯕꯁꯤ ꯐꯠꯇꯦ꯫ ꯀꯃꯥꯏꯅ ꯐꯠꯇꯦ ꯍꯥꯏꯕꯗ, ꯀꯅꯥꯒꯨꯝꯕꯒꯤ ꯅꯣꯂꯦꯖ ꯂꯩꯇꯕ ꯇꯥꯔꯗꯤ ꯃꯍꯥꯛ ꯈꯔ ꯅꯣꯂꯦꯖ ꯂꯧꯋꯣꯕ꯫ ꯅꯣꯂꯦꯖ ꯂꯧꯕꯒꯤ ꯌꯥꯝ ꯗꯔꯀꯥꯔꯅꯤ꯫ ꯀꯔꯤꯒꯤꯅꯣ ꯍꯥꯏꯕꯗ, ꯁꯤ ꯑꯒꯣꯔꯁꯤꯅ ꯑꯩꯈꯣꯏꯒꯤ ꯑꯁꯥꯝꯗ ꯃꯣꯔ ꯗꯦꯟ 7% ꯄꯤꯄꯜ ꯍꯤꯡꯉꯤꯃꯤꯁꯤ ꯑꯒꯣꯔ ꯄꯥꯝꯕꯤꯗꯒꯤ꯫ ꯑꯗꯨꯒ ꯃꯅꯤꯄꯨꯔꯒꯤ ꯃꯤ ꯑꯒꯣꯔꯒꯤ ꯃꯔꯝꯗ ꯈꯔ ꯈꯪꯗꯦ ꯍꯥꯏꯕ ꯃꯤꯁꯦ, ꯃꯍꯥꯛꯈꯣꯏ ꯈꯔ ꯁ꯭ꯇꯗꯤ ꯇꯧꯕ ꯃꯊꯧ ꯇꯥꯏ꯫ ꯃꯅꯤꯄꯨꯔꯒꯤ ꯑꯒꯣꯔꯁꯤ ꯑꯁꯥꯝꯒꯤ ꯑꯒꯣꯔꯗꯒꯤ ꯍꯦꯟꯅ ꯇꯥꯡꯕ ꯑꯒꯣꯔꯅꯤ꯫ ꯃꯍꯥꯛꯈꯣꯏꯒꯤ ꯀ꯭ꯋꯥꯂꯤꯇꯤꯁꯤ ꯌꯥꯝ ꯕꯦꯁꯅꯦꯕ꯫ ꯑꯗꯨꯒ ꯀꯔꯤ, ꯃꯅꯤꯄꯨꯔꯗ ꯄꯨꯔꯥꯅꯥ ꯄꯨꯔꯥꯅꯥ ꯑꯒꯣꯔ ꯕꯦꯄꯥꯔꯤ ꯈꯔ ꯂꯩ꯫ ꯃꯍꯥꯛꯈꯣꯏ ꯃꯇꯝ ꯑꯃꯗ ꯁꯤ ꯑꯒꯣꯔꯒꯤ ꯕꯤꯖꯤꯅꯦꯁ ꯌꯥꯝ ꯆꯥꯎꯅ ꯇꯧꯔꯝꯃꯦꯕ꯫ ꯑꯩꯈꯣꯏꯒꯤ ꯈꯪꯕꯒꯤ, ꯑꯩ ꯈꯪꯕ ꯃꯇꯨꯡ ꯏꯟꯅ ꯃꯍꯥꯛꯈꯣꯏ ꯇꯧꯔꯝꯕꯁꯤ ꯉꯁꯤ ꯇꯣꯛꯊꯣꯛꯑꯦ꯫ ꯑꯗꯨꯒ ꯃꯅꯤꯄꯨꯔꯗ ꯑꯣꯜꯃꯣꯁ ꯁꯤ ꯕꯤꯖꯤꯅꯦꯁꯁꯤ ꯂꯩꯇꯕꯒꯨꯝꯕꯅꯤ ꯍꯧꯖꯤꯛ ꯍꯧꯖꯤꯛ꯫ ꯃꯅꯤꯄꯨꯔꯗ ꯍꯧꯖꯤꯛꯁꯨ ꯑꯒꯣꯔ ꯄꯥꯝꯕꯤ ꯃꯌꯥꯝ ꯑꯃ ꯂꯩ꯫ ꯃꯅꯥꯛꯇ ꯕꯔꯃꯥ ꯂꯩ, ꯕꯔꯃꯥꯗꯒꯤꯁꯨ ꯂꯥꯛꯏ ꯃꯅꯤꯄꯨꯔꯗ꯫ ꯑꯗꯨꯒ ꯁꯤ ꯄꯥꯝꯕꯤꯁꯤ ꯀꯅꯥꯒꯨꯝꯕꯅ ꯁꯤꯒꯤ ꯚꯦꯂꯨ ꯈꯪꯗꯕ ꯇꯥꯔꯗꯤ ꯃꯍꯥꯛꯀꯤ ꯃꯅꯥꯛꯇ ꯂꯩꯔꯒ ꯑꯗꯨ ꯃꯔꯥꯏꯕꯛ ꯊꯤꯕ ꯋꯥꯅꯤ ꯁꯤ꯫ ꯑꯗꯨꯒ ꯁꯤꯒꯤ ꯐ꯭ꯌꯨꯆꯔꯁꯤ, ꯑꯒꯣꯔ ꯄꯥꯝꯕꯤꯒꯤ ꯐ꯭ꯌꯨꯆꯔꯁꯤ ꯀꯔꯤꯅꯣ, ꯑꯗꯨꯒꯤ ꯃꯇꯥꯡꯗ ꯈꯔ ꯍꯥꯏꯕꯤꯒꯦꯕꯀꯣ꯫ ꯍꯥꯏꯕꯤꯌꯨ, ꯍꯥꯏꯕꯤꯌꯨ꯫ ꯑꯩꯈꯣꯏꯒꯤ ꯑꯁꯥꯝꯗ ꯍꯧꯖꯤꯛ ꯑꯒꯣꯔ ꯄꯥꯝꯕꯤ ꯌꯨꯝ ꯈꯨꯗꯤꯡꯃꯛꯇ, ꯚꯤꯂꯦꯖꯇꯀꯣ, ꯀꯅꯥꯒꯨꯝꯕꯒꯤ 1000 ꯄꯥꯝꯕꯤ ꯂꯩ, ꯀꯅꯥꯒꯨꯝꯕꯒꯤ 5000 ꯄꯥꯝꯕꯤ ꯂꯩ, ꯀꯅꯥꯒꯨꯝꯕꯒꯤ 500 ꯄꯥꯝꯕꯤ ꯂꯩ, ꯁꯨꯃꯥꯏꯅ ꯌꯨꯝ ꯈꯨꯗꯤꯡꯃꯛꯇ ꯂꯩ꯫ ꯁꯤ ꯄꯥꯝꯕꯤ ꯑꯃ ꯌꯣꯟꯕꯗ, ꯄꯥꯝꯕꯤ ꯑꯃ ꯌꯣꯟꯕꯗ 5000ꯗꯒꯤ ꯍꯧꯅ 1 ꯂꯥꯈ, 2 ꯂꯥꯈ, 3 ꯂꯥꯈ ꯐꯥꯎ ꯌꯣꯟꯕ ꯂꯩ꯫ ꯑꯗꯨꯒ ꯁꯤ ꯁꯨꯛ ꯇꯥꯡꯕ ꯄꯣꯠꯁꯦ, ꯁꯤ ꯚꯦꯂꯨ ꯂꯩꯇꯕꯒꯨꯝꯕ ꯀꯅꯥꯒꯨꯝꯕꯅ ꯈꯟꯕ ꯇꯥꯔꯗꯤ ꯃꯍꯥꯛ ꯒꯂꯇꯤ ꯇꯧꯔꯤꯃꯤ, ꯃꯍꯥꯛꯅ ꯂꯥꯟꯅ ꯂꯧꯔꯤꯃꯤ ꯁꯤ ꯄꯣꯠꯁꯤ꯫ ꯁꯤꯒꯤ ꯕꯤꯖꯤꯅꯦꯁꯁꯤꯗ, ꯁꯤ ꯄꯥꯝꯕꯤꯁꯤꯗ ꯌꯥꯝ ꯕ꯭ꯔꯥꯏꯠ ꯕꯤꯖꯤꯅꯦꯁ ꯂꯩꯌꯦꯕ꯫ ꯌꯥꯝ ꯕ꯭ꯔꯥꯏꯠ ꯐ꯭ꯌꯨꯆꯔ ꯂꯩ ꯃꯌꯥꯝꯒꯤ꯫ ꯌꯥꯝ ꯕ꯭ꯔꯥꯏꯠ ꯐ꯭ꯌꯨꯆꯔꯅꯦꯕ ꯁꯤ꯫ ꯑꯩꯈꯣꯏ ꯑꯁꯥꯝꯗ ꯍꯧꯖꯤꯛ ꯁꯤꯒꯤ ꯃꯔꯝꯗ ꯒꯚꯔꯟꯃꯦꯟꯠ ꯑꯣꯐ ꯑꯁꯥꯝꯅ ꯌꯥꯝ ꯀꯟꯅ ꯍꯣꯠꯅꯔꯤꯑꯕ꯫ ꯂꯣꯟ ꯄꯤꯕ ꯈꯣꯠꯄ꯫ ꯀꯔꯤ, ꯒꯚꯔꯟꯃꯦꯟꯠꯀꯤ ꯋꯥꯐꯝ ꯅꯤꯡꯁꯤꯡꯂꯛꯄꯁꯤꯗ ꯋꯥꯍꯪ ꯑꯃꯇꯪꯒ ꯍꯪꯅꯤꯡꯉꯦ꯫ ꯑꯩꯈꯣꯏꯒꯤ ꯑꯒꯔꯒꯤ ꯕꯤꯖꯤꯅꯦꯁ ꯑꯁꯤꯗ ꯒꯚꯔꯟꯃꯦꯟꯠꯀꯤ ꯀꯔꯤ ꯑꯄꯟꯕ ꯑꯊꯤꯡꯕ ꯂꯩꯕ ꯌꯥꯎꯕ꯭ꯔꯥ, ꯅꯠꯇ꯭ꯔꯒ ꯃꯈꯣꯏꯗꯒꯤ ꯄꯥꯔꯃꯤꯁꯟꯒꯨꯝꯕ ꯆꯪꯕ꯭ꯔꯥ ꯃꯁꯤꯒꯤ ꯕꯤꯖꯤꯅꯦꯁꯁꯤ ꯆꯠꯊꯕꯒꯤꯗꯃꯛ? ꯄꯥꯔꯃꯤꯁꯟ ꯆꯪꯉꯤ꯫ ꯅꯍꯥꯛ ꯁ꯭ꯃꯣꯜ ꯁ꯭ꯀꯦꯜ ꯏꯟꯗꯁꯇ꯭ꯔꯤꯗꯒꯤ ꯂꯥꯏꯁꯦꯟꯁ ꯑꯃ ꯃꯊꯧ ꯇꯥꯅꯤ꯫ ꯑꯗꯨꯒꯤ ꯃꯇꯨꯡꯗ ꯅꯍꯥꯛꯀꯤ ꯀꯔꯤ ꯒꯚꯔꯟꯃꯦꯟꯠ ꯑꯣꯐ ꯑꯁꯥꯝ ꯅꯠꯇ꯭ꯔꯒ ꯒꯚꯔꯟꯃꯦꯟꯠ ꯑꯣꯐ ꯃꯅꯤꯄꯨꯔꯗꯒꯤ ꯁꯤ ꯂꯥꯏꯁꯦꯟꯁ ꯑꯃ ꯃꯊꯧ ꯇꯥꯔꯛꯀꯅꯤ꯫ ꯄ꯭ꯔꯣꯗꯛꯁꯤ ꯑꯩ ꯃꯄꯥꯟꯗ ꯄꯨꯕꯒꯤꯗꯃꯛꯇ ꯇꯤꯟ ꯅꯝꯕꯔꯒꯤ ꯃꯊꯧ ꯇꯥꯏ, ꯖꯣ ꯁꯔꯀꯥꯔꯅ ꯄꯤꯕ ꯄꯣꯠꯅꯦꯕ ꯁꯤ ꯇꯤꯟ ꯅꯝꯕꯔꯁꯤꯗꯤ ꯁꯔꯀꯥꯔꯅ ꯄꯤꯔꯛꯀꯅꯤ꯫ ꯑꯁꯤꯒꯨꯝꯕ ꯈꯔ ꯄ꯭ꯔꯣꯁꯦꯁ ꯂꯩ, ꯑꯁꯤꯁꯤꯡꯁꯤꯗꯤ ꯅꯍꯥꯛ ꯇꯧꯗꯕ ꯌꯥꯔꯣꯏꯕ꯫ ꯗꯣꯀꯨꯃꯦꯟꯠꯁ ꯈꯔ ꯅꯍꯥꯛ ꯂꯧꯗꯕ ꯌꯥꯔꯣꯏꯕ ꯒꯣꯔꯃꯦꯟꯗꯒꯤ꯫ ꯑꯗꯨꯒ ꯁꯤꯒꯤ ꯃꯊꯛꯇ ꯂꯣꯟ ꯃꯊꯧ ꯇꯥꯏꯌꯦꯕ꯫ ꯁꯤꯒꯤ ꯃꯊꯛꯇ ꯅꯍꯥꯉꯣꯟꯗ ꯌꯥꯝ ꯆꯥꯎꯅ ꯂꯣꯟꯁꯨ ꯄꯤ꯫ ꯑꯣ, ꯕꯤꯖꯤꯅꯦꯁ ꯑꯁꯤ ꯁꯥꯅꯕꯒꯤꯗꯃꯛꯇ ꯒꯣꯔꯃꯦꯟꯅ ꯂꯣꯟꯁꯨ ꯊꯥꯊꯩꯌꯦꯕ, ꯑꯥꯒꯔ ꯕꯤꯖꯤꯅꯦꯁ ꯂꯣꯟꯁꯨ ꯊꯥꯊꯩ꯫ ꯇꯧꯕꯒꯤꯗꯃꯛꯇ꯫ ꯑꯥꯒꯔ ꯐꯥꯔꯃꯤꯡ ꯑꯃ ꯄ꯭ꯂꯥꯟꯇꯦꯁꯟꯒ ꯇꯧꯕꯒꯤꯗꯃꯛꯇ꯫ ꯄ꯭ꯂꯥꯟꯇꯦꯁꯟꯒꯤ, ꯍꯣꯏ, ꯍꯣꯏ꯫ ꯄ꯭ꯂꯥꯟꯇꯦꯁꯟꯒꯤꯗꯃꯛꯇ ꯄꯥꯝꯕꯤꯁꯨ ꯄꯤ ꯒꯣꯔꯃꯦꯟꯅ ꯐ꯭ꯔꯤ ꯑꯣꯐ ꯀꯣꯁ꯫ ꯐ꯭ꯌꯨꯆꯔ ꯌꯥꯝ ꯐꯖꯕꯅꯤꯅꯀꯣ, ꯒꯣꯔꯃꯦꯟꯅ ꯁꯤ ꯃꯊꯛꯇ ꯃꯃꯤꯠ ꯌꯥꯝ ꯐꯖꯅ ꯄꯤꯔꯤꯑꯕ ꯍꯧꯖꯤꯛ꯫ या बहुत अच्छा से नजर दे रहा है। ꯑꯝꯇꯪꯒ, ꯑꯩꯈꯣꯏꯒꯤ ꯑꯥꯒꯔ ꯄꯥꯝꯕꯤꯁꯤ ꯑꯦꯅꯤ ꯃꯐꯝꯗ ꯍꯧꯕ꯭ꯔꯥ, ꯅꯠꯇ꯭ꯔꯒ ꯀꯔꯤꯒꯨꯝꯕ ꯃꯥꯒꯤ ꯂꯩꯕꯥꯛꯀꯤ ꯗꯤꯐꯔꯦꯟꯁꯤꯌꯦꯠ ꯌꯦꯡꯕ꯭ꯔꯥ? ꯑꯦꯅꯤ ꯃꯐꯝꯗ ꯊꯥꯔꯒꯁꯨ ꯍꯦꯛꯇ ꯍꯧꯕ ꯇꯥꯏꯞꯀꯤ ꯄꯥꯝꯕꯤꯔ ꯃꯁꯤꯕꯣ? ꯃꯥꯅꯤ, ꯑꯦꯅꯤ ꯃꯐꯝꯗ ꯍꯧꯏ꯫ ꯑꯗꯨꯒ ꯍꯧꯔꯒꯁꯨꯀꯣ, ꯃꯍꯥꯛꯀꯤ ꯀ꯭ꯋꯥꯂꯤꯇꯤꯗ ꯗꯤꯐꯔꯦꯟꯁ ꯂꯥꯛꯏ ꯈꯔ꯫ ꯂꯩꯕꯥꯛꯀꯤ ꯃꯇꯨꯡ ꯏꯟꯅ ꯀ꯭ꯋꯥꯂꯤꯇꯤꯒꯤ ꯗꯤꯐꯔꯦꯟꯁ ꯈꯔ ꯂꯥꯛꯏ꯫ ꯈꯔ ꯑꯀꯟꯕ ꯂꯩꯕꯥꯛ ꯑꯣꯏꯕ ꯇꯥꯔꯗꯤ ꯄꯥꯝꯕꯤꯁꯤ ꯆꯥꯎꯕ ꯋꯥꯠꯀꯅꯤ, ꯑꯗꯨꯒꯤ ꯃꯇꯨꯡꯗ ꯄꯥꯝꯕꯤꯁꯤ ꯌꯥꯝ ꯍꯥꯔꯗ ꯑꯣꯏꯔꯛꯀꯅꯤꯕ꯫ ꯍꯥꯔꯗ ꯑꯣꯏꯕ ꯃꯇꯨꯡꯗ ꯃꯉꯣꯟꯗ ꯍꯧꯖꯤꯛ ꯐꯪꯒꯁꯀꯨꯝꯕ ꯑꯃꯒꯨꯝꯕꯁꯤ ꯐꯪꯕ ꯋꯥꯏꯑꯕ, ꯅꯠꯇ꯭ꯔꯒ ꯄꯣꯠꯁꯤ ꯐꯪꯕꯗ ꯈꯔ ꯋꯥꯏꯑꯕ꯫ ꯑꯗꯣ ꯋꯥꯏ ꯑꯣꯏꯔꯁꯨꯀꯣ, ꯍꯧꯖꯤꯛꯀꯤ ꯄꯥꯝꯕꯤꯁꯤ ꯃꯍꯥꯛꯀꯤ ꯚꯦꯂꯨ ꯂꯩꯇꯦ ꯍꯥꯏꯕ ꯌꯥꯗꯦ꯫ ꯃꯍꯥꯛꯀꯤ ꯄꯣꯠ ꯊꯣꯛꯇ꯭ꯔꯁꯨ ꯃꯗꯨꯗ ꯚꯦꯂꯨ ꯂꯩ ꯄꯥꯝꯕꯤꯁꯤꯗ꯫ ꯑꯩꯈꯣꯏꯒꯤ ꯍꯧꯖꯤꯛ ꯕꯤꯖꯤꯅꯦꯁꯁꯤꯗ ꯀ꯭ꯋꯥꯂꯤꯇꯤ ꯑꯍꯨꯝꯅꯦꯕ ꯄꯣꯠ ꯊꯣꯛꯏꯁꯤ꯫ ꯑꯃꯅ ꯑꯃꯨꯕ ꯁꯔꯨꯛꯁꯤ, ꯑꯗꯨꯒ ꯊꯥꯎ ꯑꯃꯨꯕ ꯁꯔꯨꯛ ꯑꯃ ꯂꯩ, ꯑꯗꯨꯒ ꯊꯥꯎ ꯑꯉꯧꯕꯁꯦ, ꯁꯤꯅ ꯄꯥꯝꯕꯤꯗ ꯀꯔꯤꯒꯨꯝꯕ ꯂꯩꯇ꯭ꯔꯁꯨ, ꯑꯁꯤ ꯄꯥꯝꯕꯤꯗ ꯐꯦꯠ ꯑꯃ ꯂꯩꯌꯦꯕ, ꯑꯁꯤ ꯐꯦꯠꯁꯤꯅ ꯍꯧꯖꯤꯛꯀꯤ ꯊꯥꯎꯁꯤꯅꯦꯕ, ꯑꯉꯧꯕ ꯊꯥꯎꯁꯤ꯫ ꯁꯤꯁꯨ ꯄꯩꯁꯥꯅꯤ꯫ ꯄꯥꯝꯕꯤꯁꯤꯗ ꯋꯦꯁꯇꯦꯖ ꯍꯥꯏꯕ ꯄꯣꯠꯁꯤ ꯀꯔꯤꯁꯨ ꯂꯩꯇꯦ꯫ ꯀꯩꯁꯨ ꯂꯩꯇꯕ꯫ ꯌꯥꯝ ꯅꯨꯡꯉꯥꯏꯖꯔꯦ, ꯑꯩꯈꯣꯏꯒꯤ ꯁꯥꯍꯕ꯫ ꯑꯩꯈꯣꯏꯒꯤ ꯚ꯭ꯌꯨꯋꯔ ꯑꯃꯅ ꯀ꯭ꯋꯦꯁꯆꯟ ꯑꯃ ꯇꯧꯔꯛꯂꯤ, ꯑꯥꯒꯔ ꯆꯥꯔꯥ ꯍꯤꯡꯕꯁꯦ ꯌꯥꯝꯅ ꯋꯥꯏ ꯍꯥꯏꯔꯤ, ꯃꯁꯤꯕꯨ ꯀꯔꯤ ꯀꯔꯝꯅ ꯇꯧꯐꯝ ꯊꯣꯛꯏ? ꯁꯝꯕꯠꯅ ꯑꯗꯨꯝ ꯃꯇꯦꯛ ꯑꯃꯇꯪ ꯍꯥꯏꯌꯨ ꯃꯁꯤꯒꯤ ꯃꯇꯥꯡꯗ, ꯑꯥꯒꯔ ꯆꯥꯔꯥ ꯃꯁꯤꯕꯨ ꯍꯤꯡꯕ ꯋꯥꯔꯤꯁꯦ ꯀꯔꯝ ꯇꯧꯔꯒꯗꯤ? ꯆꯥꯔꯥꯁꯤ ꯍꯤꯡꯕ ꯋꯥꯗꯦ꯫ ꯅꯍꯥꯛ ꯈꯔ ꯂꯩꯗꯅ, ꯑꯇꯩ ꯄꯥꯝꯕꯤ ꯊꯥꯕꯒꯨꯝꯕꯅ, ꯀꯔꯤ, ꯁꯟꯊꯤꯒꯨꯝꯕ, ꯒꯨꯝꯕ ꯅꯠꯇ꯭ꯔꯒ ꯑꯩꯈꯣꯏꯒꯤ ꯍꯧꯖꯤꯛ ꯊꯣꯛꯏꯕ ꯃꯥꯔꯀꯦꯠꯇ ꯚꯤꯇꯥꯃꯤꯟꯒꯨꯝꯕꯁꯤꯡꯁꯤ ꯂꯩꯕꯥꯛꯇ ꯈꯔ ꯃꯤꯛꯁ ꯇꯧꯔꯒ ꯉꯥꯏꯍꯥꯛ ꯊꯥꯔꯒ ꯑꯗꯨꯝ ꯍꯧꯅꯤꯑꯕ꯫ ꯃꯥ ꯌꯥꯝ ꯊꯨꯅ ꯁꯤꯕ ꯄꯣꯠ ꯅꯠꯇꯦꯕ ꯁꯤ ꯄꯣꯠꯁꯦ, ꯑꯁꯤ ꯄꯥꯝꯕꯤꯁꯦ꯫ ꯌꯥꯝ ꯊꯥꯒꯠꯆꯔꯤ꯫ ꯌꯥꯝ ꯁꯤꯝꯄꯜꯅꯤ ꯁꯤ ꯊꯥꯕꯁꯦ꯫ ꯇꯥꯃꯣꯗꯤꯟ ꯁꯥꯕ, ꯌꯥꯝ ꯅꯨꯡꯉꯥꯏ꯫ ꯚꯤꯎꯋꯔ ꯑꯃꯅꯁꯨ ꯍꯪꯉꯛꯂꯤ, ꯑꯩꯈꯣꯏꯒꯤ ꯆꯥꯎꯕꯗ ꯆꯍꯤ ꯀꯌꯥꯃꯨꯛ ꯆꯪꯉꯤ? ꯍꯥꯏꯕꯗꯤ ꯑꯥꯒꯔꯁꯤ ꯊꯥꯔꯒ ꯃꯉꯣꯟꯗꯒꯤ ꯄ꯭ꯔꯣꯗꯛꯁꯟ, ꯉꯁꯥꯏꯒꯤ ꯑꯥꯒꯔ ꯀꯧꯕ ꯑꯃꯨꯕ ꯄꯣꯠꯁꯛꯁꯤ ꯀꯥꯔꯛꯄ ꯐꯥꯎꯕꯗ ꯀꯌꯥꯝ ꯀꯨꯏꯅ ꯆꯪꯒꯦ ꯍꯥꯏꯕꯁꯤꯅꯤ꯫ ꯋꯥꯍꯩ ꯑꯃꯗ ꯑꯗꯨꯝ ꯍꯥꯏꯕꯤꯌꯨ ꯅꯍꯥꯛ꯫ ꯄꯥꯝꯕꯤꯁꯦ, ꯄꯥꯝꯕꯤ ꯑꯃ ꯃꯦꯆ꯭ꯌꯣꯔ ꯑꯣꯏꯕꯗ ꯃꯤꯅꯤꯃꯝ 15 ꯌꯔꯁꯇꯤ ꯆꯪꯉꯤꯑꯕ, 20 ꯌꯔꯁꯁꯨ ꯆꯪꯉꯤ꯫ ꯑꯗꯨꯒ ꯍꯧꯖꯤꯛꯀꯤ ꯄꯥꯝꯕꯤꯁꯤꯗ ꯍꯧꯖꯤꯛꯀꯤ ꯇꯤꯟ ꯑꯃ ꯆꯪꯉꯤꯑꯕꯀꯣ, ꯅꯦꯆꯔꯦꯜ ꯇꯤꯟ ꯑꯃ ꯆꯪꯉꯤꯑꯕ ꯄꯥꯝꯕꯤꯁꯤꯗ꯫ ꯑꯁꯤ ꯆꯪꯗꯕ ꯇꯥꯔꯗꯤ ꯃꯗꯨꯗ ꯄꯣꯠ ꯂꯩꯇꯦ꯫ ꯖꯁ ꯀꯔꯤ, ꯕꯣꯌꯥ ꯊꯥꯎ ꯊꯣꯛꯄ ꯌꯥꯅꯤ꯫ ꯑꯗꯨꯒ ꯂꯥꯏꯕꯛ ꯐꯕ ꯇꯥꯔꯗꯤ, ꯇꯤꯟꯁꯤ ꯆꯪꯈꯤꯕ ꯇꯥꯔꯗꯤ, ꯋꯤꯗꯤꯟ 8 ꯌꯔꯁ ꯁꯤ ꯃꯦꯆ꯭ꯌꯣꯔ ꯑꯣꯏꯌꯦꯕ, ꯇꯤꯟꯁꯤ ꯆꯪꯕ ꯃꯇꯨꯡꯗ꯫ 8 ꯌꯔꯁꯇ ꯄꯣꯠꯁꯦ ꯃꯦꯆ꯭ꯌꯣꯔ ꯑꯣꯏ, ꯑꯗꯨꯒ ꯍꯧꯖꯤꯛꯀꯤ ꯑꯃꯨꯕ ꯑꯩ ꯎꯠꯂꯤꯕ ꯁꯤ ꯄꯣꯠꯁꯦ, ꯁꯤ ꯄꯣꯠꯁꯤ ꯑꯗꯨꯝ ꯊꯣꯔꯛꯀꯅꯦꯕ, ꯑꯃꯨꯕ ꯄꯣꯠꯁꯦ꯫ ꯑꯣ, ꯌꯦꯁ, ꯌꯦꯁ, ꯑꯃꯨꯕꯁꯦ꯫ ꯑꯠꯆꯥ, ꯋꯥꯍꯪ ꯑꯃꯇꯪꯒ, ꯑꯩꯈꯣꯏꯒꯤ ꯑꯥꯒꯔ ꯏꯟꯗꯁꯇ꯭ꯔꯤ ꯍꯧꯕꯗ ꯑꯍꯥꯟꯕꯗ ꯀꯔꯤ ꯀꯔꯤ ꯃꯊꯧ ꯇꯥꯏ? ꯑꯩꯈꯣꯏꯗ ꯀꯔꯤ ꯀꯔꯤ ꯄꯣꯠ ꯃꯊꯧ ꯇꯥꯒꯅꯤ ꯃꯁꯤ ꯍꯧꯒꯠꯂꯛꯄꯒꯤꯗꯃꯛꯇ, ꯏꯟꯗꯁꯇ꯭ꯔꯤꯁꯦ ꯅꯍꯥꯈꯣꯏꯅ ꯇꯧꯔꯤꯁꯦ ꯑꯁꯨꯝꯅ ꯇꯧꯔꯛꯄꯩꯗꯃꯛꯇ? ꯑꯣ, ꯑꯁꯤ ꯏꯟꯗꯁꯇ꯭ꯔꯤꯒꯤꯗꯃꯛꯇ ꯍꯧꯖꯤꯛ ꯅꯍꯥꯛ ꯚꯤꯗꯤꯑꯣ, ꯁꯂꯤꯝꯗ ꯊꯥꯔꯛꯄ ꯚꯤꯗꯤꯑꯣꯁꯤꯗꯤ ꯁꯣꯏꯗꯅ ꯎꯔꯝꯒꯅꯤ ꯅꯍꯥꯛꯈꯣꯏ꯫ ꯑꯆꯧ ꯑꯆꯧꯕ ꯗꯦꯛꯁꯤ ꯃꯊꯧ ꯇꯥꯏꯌꯦꯕ, ꯄꯣꯠꯁꯤ ꯗꯤꯁꯇꯤꯂꯦꯁꯟ ꯇꯧꯕꯒꯤꯗꯃꯛꯇ꯫ ꯑꯗꯨꯒ ꯗꯤꯁꯇꯤꯂꯦꯁꯟꯒꯤ ꯄꯣꯠꯁꯤ ꯗꯦꯛꯇ ꯍꯥꯞꯄꯩ ꯃꯃꯥꯡꯗ ꯄꯣꯠꯁꯤ ꯄꯤꯁ, ꯆꯤꯞꯁ ꯇꯧꯔꯒꯀꯣ, ꯁꯤ ꯏꯁꯤꯡ ꯃꯅꯨꯡꯗ ꯃꯤꯅꯤꯃꯝ 45 ꯗꯦꯖ ꯑꯩꯈꯣꯏ ꯄꯨꯝꯍꯜꯂꯒ ꯊꯝꯕ ꯇꯥꯏꯌꯦꯕ꯫ ꯑꯗꯨꯒꯤ ꯃꯇꯨꯡꯗ ꯗꯤꯁꯇꯤꯂꯦꯁꯟꯒꯤꯗꯃꯛꯇ ꯗꯦꯛꯇ ꯍꯥꯞꯄ, ꯑꯗꯨꯒ ꯄꯣꯠꯁꯤ ꯑꯃꯨꯛꯀ ꯄꯨꯔꯛꯄ꯫ ꯑꯗꯨꯒ ꯀꯔꯤ ꯌꯨꯅꯤꯠ ꯑꯃ ꯐꯝꯍꯟꯒꯦ ꯍꯥꯏꯕ ꯇꯥꯔꯗꯤ, ꯌꯨꯅꯤꯠꯀꯤꯗꯃꯛꯇ ꯅꯍꯥꯛ ꯐꯥꯔꯁ ꯂꯥꯏꯁꯦꯟꯁ ꯃꯊꯧ ꯇꯥꯅꯤ꯫ ꯌꯨꯝꯗꯤ ꯀꯝꯄꯜꯁꯔꯤꯅꯤ, ꯌꯨꯝ ꯑꯃ ꯃꯊꯧ ꯇꯥꯅꯤ, ꯗꯦꯛ ꯅꯍꯥꯛ ꯂꯩꯕ ꯃꯊꯧ ꯇꯥꯅꯤ꯫ ꯗꯦꯛꯁꯤ ꯀꯝꯄꯜꯁꯔꯤꯅꯤ, ꯗꯦꯛ ꯅꯠꯇ꯭ꯔꯗꯤ ꯅꯍꯥꯛ ꯊꯥꯎ ꯊꯣꯛꯄ ꯌꯥꯔꯣꯏꯕ꯫ ꯊꯥꯎ ꯊꯣꯛꯄ ꯗꯦꯛꯇꯨꯒꯤ ꯃꯇꯦꯡꯅ ꯆꯠꯊꯗꯣꯔꯤꯅꯦꯕ꯫ ꯑꯠꯆꯥ, ꯌꯥꯝ ꯅꯨꯡꯉꯥꯏꯖꯔꯦ ꯁꯥꯕꯨꯗꯤꯟ ꯁꯥꯕ, ꯅꯍꯥꯛꯉꯣꯟꯗꯒꯤ ꯑꯅꯧꯕ ꯑꯦꯛꯁꯄꯤꯔꯤꯌꯦꯟꯁ ꯑꯃ, ꯑꯅꯧꯕ ꯋꯥꯐꯝ ꯈꯔ ꯈꯪꯕ ꯉꯝꯃꯦ꯫ ꯑꯒꯔ ꯄꯥꯝꯕꯤ ꯑꯃꯗꯒꯤ ꯑꯩꯈꯣꯏꯅ ꯉꯁꯥꯏꯒꯤ ꯑꯣꯏꯜꯒꯨꯝꯕ, ꯑꯗꯨꯒ ꯄꯣꯠꯁꯛ ꯑꯍꯨꯝ, ꯅꯍꯥꯛꯅ ꯕꯣꯌꯥ ꯍꯥꯏꯕ ꯑꯃꯅꯦ, ꯑꯗꯨꯗꯒꯤꯗꯤ ꯑꯣꯏꯜ ꯍꯥꯏꯕ ꯑꯃꯅꯦ, ꯄꯣꯠꯁꯛ ꯑꯍꯨꯝꯗꯤ ꯑꯩꯈꯣꯏꯗ ꯈꯪꯍꯟꯕꯤꯔꯦ꯫ ꯑꯗꯨ ꯃꯊꯪꯁꯤ, ꯑꯇꯩꯗꯤ ꯑꯩꯈꯣꯏꯒꯤ ꯀꯔꯤ ꯀꯔꯤ ꯀꯥꯟꯅꯕ ꯑꯇꯩꯗꯤ ꯐꯪꯉꯤ ꯑꯒꯣꯔꯁꯤꯗꯒꯤ? ꯑꯒꯣꯔ ꯄꯥꯝꯕꯤ ꯑꯃꯗꯒꯤ ꯑꯩꯈꯣꯏꯅ ꯄꯣꯠꯁꯛ ꯑꯍꯨꯝꯁꯤ ꯅꯠꯇꯕꯗ ꯑꯇꯩ ꯀꯔꯤ ꯀꯔꯤ ꯀꯥꯟꯅꯕ ꯑꯗꯨꯝ ꯐꯪꯍꯜꯂꯤ? ꯑꯒꯣꯔ ꯄꯥꯝꯕꯤꯗꯒꯤ ꯄ꯭ꯔꯣꯗꯛ ꯑꯍꯨꯝ ꯊꯣꯛꯏꯁꯦ꯫ ꯁꯤ ꯄ꯭ꯔꯣꯗꯛ ꯑꯍꯨꯝꯁꯤꯗꯒꯤ, ꯁꯤꯒꯤ ꯃꯇꯨꯡꯗꯒꯤꯅꯦꯕ ꯑꯇꯩ ꯑꯇꯩ ꯀꯥꯟꯅꯕꯁꯦ꯫ ꯁꯤꯗꯒꯤ ꯍꯦꯟꯅ ꯑꯁꯤꯒꯤ ꯃꯊꯛꯀꯤ ꯄ꯭ꯔꯣꯁꯦꯁꯁꯤꯡꯁꯦ ꯁꯨꯃꯥꯏꯅ ꯇꯧꯕꯅꯤ꯫ ꯃꯦꯗꯤꯁꯤꯟ ꯅꯍꯥꯛ ꯁꯤꯗꯒꯤ ꯊꯣꯛꯄ ꯌꯥꯅꯤ, ꯑꯗꯨꯒ ꯄꯔꯐ꯭ꯌꯨꯝ ꯁꯥꯕ ꯌꯥꯅꯤ, ꯑꯗꯨꯒ ꯀꯣꯁꯃꯦꯇꯤꯛ ꯇꯧꯕ ꯌꯥꯅꯤ, ꯑꯇꯩ ꯀꯔꯤ, ꯖꯔꯗꯥ ꯀꯝꯄꯅꯤꯅ ꯌꯨꯁ ꯇꯧꯏ, ꯅꯍꯥꯛ ꯐ꯭ꯔꯦꯒꯅꯦꯟꯁꯀꯤꯗꯃꯛꯇ, ꯄꯔꯐ꯭ꯌꯨꯝꯗ ꯚꯦꯔꯥꯏꯇꯤꯁ ꯄꯔꯐ꯭ꯌꯨꯝꯅꯦꯕꯀꯣ ꯊꯣꯛꯏꯁꯤ ꯁꯤꯅ꯫ ꯑꯗꯨꯒ ꯃꯤꯗꯜ ꯏꯁꯀꯤ ꯃꯤꯅ ꯑꯃꯨꯛꯀ ꯍꯧꯖꯤꯛꯀꯤ ꯊꯥꯎ ꯑꯃꯨꯕ ꯎꯠꯂꯤꯁꯦ, ꯁꯤ ꯊꯥꯎꯁꯤ ꯃꯍꯥꯛꯈꯣꯏ ꯀꯔꯤ ꯄꯔꯐ꯭ꯌꯨꯝ ꯁꯤ ꯗꯥꯏꯔꯦꯛ ꯁꯤ ꯄꯔꯐ꯭ꯌꯨꯝꯅꯦꯕ ꯁꯤ ꯄꯣꯠꯁꯤ꯫ ꯁꯤꯗ ꯁꯥꯕꯒꯤ ꯑꯇꯩ ꯃꯊꯧ ꯇꯥꯗꯦ꯫ ꯗꯥꯏꯔꯦꯛ ꯄꯔꯐ꯭ꯌꯨꯝꯅꯦꯕ ꯁꯤ ꯄꯣꯠꯁꯦ꯫ ꯅꯟ ꯀꯦꯃꯤꯀꯦꯜ ꯕꯦꯁꯅꯦꯕ ꯁꯤ, ꯀꯦꯃꯤꯀꯦꯜ ꯌꯥꯎꯗꯕ꯫ ꯑꯗꯨꯒ ꯑꯥꯐꯇꯔ ꯁꯤ ꯊꯥꯎꯁꯤꯅ ꯑꯃꯨꯛꯀ ꯀꯦꯃꯤꯀꯦꯜ ꯕꯦꯁꯇ ꯑꯃꯨꯛꯀ ꯄꯔꯐ꯭ꯌꯨꯝꯁꯨ ꯁꯥꯟꯅꯩ꯫ ꯁꯥꯟꯅꯔꯒ ꯀꯔꯤ ꯃꯥꯔꯀꯦꯠꯇ ꯁꯤ ꯕꯤꯖꯤꯅꯦꯁ ꯇꯧꯏ, ꯃꯥꯔꯀꯦꯇꯤꯡ ꯇꯧꯋꯦ ꯃꯌꯥꯝꯅꯀꯣ꯫ ꯑꯗꯨꯒ ꯁꯤꯗꯒꯤ ꯊꯣꯔꯛꯄ ꯑꯇꯩ ꯑꯇꯩ ꯄ꯭ꯔꯣꯐꯤꯠꯁꯤ, ꯆꯥꯏꯅꯥꯅ ꯑꯥꯌꯨꯔꯚꯦꯗ ꯃꯦꯗꯤꯁꯤꯟ ꯑꯌꯥꯝꯕ ꯃꯇꯝꯗ ꯃꯈꯣꯏ ꯁꯤ ꯄ꯭ꯔꯣꯗꯛꯁꯤꯅ ꯑꯥꯌꯨꯔꯚꯦꯗ ꯃꯦꯗꯤꯁꯤꯟ ꯁꯦꯝꯃꯤꯑꯕ꯫ ꯉꯥꯏꯍꯥꯛꯀꯤ ꯃꯃꯥꯡꯗ ꯁꯤ ꯄꯣꯠꯁꯤ ꯃꯦꯟꯁꯟ ꯇꯧꯈꯤꯕꯅꯤ꯫ ꯑꯩꯈꯣꯏ ꯂꯥꯏꯔꯤꯛꯇ ꯁꯤ ꯄꯣꯠꯁꯤ ꯌꯥꯝ ꯐꯖꯅ ꯏꯗꯨꯅ ꯊꯝꯃꯤꯑꯕ꯫ ꯆꯥꯏꯅꯥꯅ ꯁꯤ ꯄꯣꯠꯁꯤ ꯑꯌꯥꯝꯕ ꯃꯦꯗꯤꯁꯤꯟꯗ ꯌꯨꯁ ꯇꯧ꯫ ꯃꯦꯗꯤꯁꯤꯟꯗ꯫ ꯑꯠꯆꯥ, ꯋꯥꯐꯝ ꯑꯃꯅ ꯑꯩꯈꯣꯏꯒꯤ, ꯁꯄꯣꯁ, ꯑꯩꯅ ꯈꯜꯂꯁꯤ, ꯑꯩꯅ, ꯐꯣꯔ ꯑꯦꯛꯖꯥꯝꯄꯜ, ꯑꯩꯅ ꯑꯥꯒꯔ ꯄꯥꯝꯕꯤꯁꯤ 100ꯈꯛ ꯊꯥꯖꯔꯦ꯫ ꯃꯁꯤ ꯑꯩꯉꯣꯟꯗ ꯆꯍꯤ 5 ꯐꯥꯔꯛꯂꯦ, 10 ꯐꯥꯔꯛꯂꯦ꯫ ꯃꯁꯤꯕꯨ ꯑꯩꯈꯣꯏꯅ ꯀꯔꯝ ꯍꯥꯏꯅ ꯇꯧꯔꯒ ꯃꯁꯤ ꯁꯦꯜ ꯇꯧꯅꯤ, ꯃꯁꯤꯒꯤ ꯃꯅꯨꯡꯗ ꯄꯣꯠ ꯌꯥꯎꯏ ꯌꯥꯎꯗꯦ ꯁꯤ ꯀꯔꯝ ꯈꯪꯒꯅꯤ? ꯑꯩꯅ ꯀꯅꯥꯕꯨ ꯐꯥꯔꯨꯅꯤ, ꯀꯅꯥꯗ ꯑꯩꯅ ꯄꯣꯠꯁꯤ ꯄꯤꯒꯅꯤ? ꯃꯁꯤꯁꯨ ꯈꯪꯕ ꯌꯥꯕ ꯋꯥ ꯑꯃꯅꯤ꯫ ꯀꯩꯒꯗꯤ ꯑꯩꯈꯣꯏ ꯈꯨꯡꯒꯪꯗ ꯂꯩꯕ ꯑꯩꯈꯣꯏꯅ ꯄꯣꯠꯁꯤ ꯊꯥꯔꯨꯔꯦ, ꯑꯗꯨ ꯆꯍꯤ 5-10 ꯐꯥꯔꯛꯂꯦ, ꯃꯁꯤꯕꯨ ꯑꯩꯈꯣꯏꯅ ꯀꯔꯝ ꯍꯥꯏꯅ ꯃꯤꯒ ꯗꯤꯜ ꯇꯧꯅꯅꯤ? ꯗꯤꯜ ꯇꯧꯕꯁꯦ ꯃꯅꯤꯄꯨꯔꯗꯗꯤ ꯁꯤꯒꯤ ꯃꯥꯔꯀꯦꯠ ꯂꯩꯇꯦ꯫ ꯂꯩꯇꯦ꯫ ꯑꯗꯨꯒ ꯅꯣꯔꯠ ꯏꯁ ꯔꯤꯖꯟꯗ ꯁꯤꯒꯤ ꯃꯥꯔꯀꯦꯠ ꯑꯁꯥꯝꯗꯅꯦꯕ ꯂꯩꯔꯤꯁꯦ꯫ ꯃꯅꯤꯄꯨꯔꯒꯤ ꯃꯤꯁꯨ ꯑꯁꯥꯝꯗ ꯄꯨꯔꯒ ꯄꯤ, ꯃꯦꯘꯥꯂꯌꯥꯒꯤ ꯃꯤꯁꯨ ꯑꯁꯥꯝꯗ ꯄꯨꯔꯒ ꯄꯤ, ꯍꯣꯖꯥꯏ ꯍꯥꯏꯔꯤꯕ ꯃꯐꯝꯁꯦ꯫ ꯕꯥꯌꯔꯁꯤꯡꯁꯦ ꯑꯌꯥꯝꯕ ꯍꯣꯖꯥꯏꯗ ꯂꯩ꯫ ꯑꯗꯨꯒ ꯕꯥꯌꯔ ꯑꯃ, ꯑꯩꯍꯥꯛꯁꯨ ꯕꯥꯌꯔ ꯑꯃꯅꯦꯕꯀꯣ, ꯀꯅꯥꯒꯨꯝꯕ ꯄꯣꯠ ꯄꯨꯔꯛꯑꯗꯤ ꯂꯣꯏ ꯂꯧꯏꯌꯦꯕ꯫ ꯑꯁꯤꯒꯨꯝꯕ ꯇꯧꯔꯒ ꯊꯥꯎꯖꯟꯁ ꯑꯣꯐ ꯕꯥꯌꯔ ꯀꯔꯤ ꯍꯣꯖꯥꯏ ꯃꯥꯔꯀꯦꯠꯇ ꯂꯩꯌꯦꯕ꯫ ꯑꯗꯨꯒ ꯅꯍꯥꯛꯀꯤ ꯄꯥꯝꯕꯤꯗ ꯄꯣꯠ ꯂꯩꯕ꯭ꯔꯥ ꯂꯩꯇꯕ꯭ꯔꯥ ꯑꯗꯨ ꯅꯍꯥꯛ ꯀꯃꯥꯏꯅ ꯈꯪꯒꯅꯤ ꯍꯥꯏꯕꯗ, ꯁꯤ ꯄ꯭ꯔꯦꯛꯇꯤꯀꯦꯜꯂꯤ ꯅꯍꯥꯛ ꯑꯃꯨꯛꯇꯪ ꯑꯁꯥꯝꯗ ꯂꯥꯛꯄ ꯇꯥꯅꯤ, ꯅꯠꯇ꯭ꯔꯒ ꯑꯩꯈꯣꯏ ꯀꯔꯤꯒꯨꯝꯕ ꯆꯠꯄ ꯃꯇꯝꯗ ꯑꯒꯨꯔ ꯄꯥꯝꯕꯤꯁꯤꯅ ꯁꯤ ꯄꯣꯠꯅꯤ, ꯁꯨꯃꯥꯏꯅ ꯇꯧꯔꯒ ꯁꯤ ꯄꯣꯠ ꯊꯣꯛꯏ ꯍꯥꯏꯕꯁꯤ ꯄ꯭ꯔꯦꯛꯇꯤꯀꯦꯜꯂꯤ ꯌꯦꯡꯍꯟꯕ ꯇꯥꯅꯤ, ꯅꯠꯇ꯭ꯔꯒ ꯁꯨꯃꯥꯏꯅꯗꯤ ꯑꯩ ꯍꯥꯏꯕ ꯉꯝꯃꯔꯣꯏ꯫ ꯑꯣ꯫ ꯃꯁꯤ ꯌꯥꯝꯅ ꯅꯨꯡꯉꯥꯏꯔꯤ꯫ ꯃꯁꯤꯒꯤ ꯕꯤꯖꯤꯅꯦꯁ ꯑꯁꯤꯗ ꯐ꯭ꯌꯨꯆꯔꯒꯤ ꯑꯣꯏꯕꯗꯤ ꯅꯍꯥꯛꯅ ꯈꯖꯤꯛꯁꯨ ꯅꯤꯡꯁꯤꯡꯕꯤꯈ꯭ꯔꯦ ꯑꯍꯥꯟꯕꯗ, ꯃꯁꯤ ꯐ꯭ꯌꯨꯆꯔ ꯂꯩ ꯍꯥꯏꯕ ꯑꯃ꯫ ꯑꯗꯨ ꯃꯌꯥꯝ ꯑꯩꯈꯣꯏ, ꯑꯩ ꯑꯃꯁꯨꯡ ꯑꯩꯈꯣꯏꯒꯤ ꯚ꯭ꯌꯨꯋꯔꯁꯤꯡꯗ ꯑꯃꯨꯛ ꯍꯦꯟꯅ ꯃꯆꯥ ꯇꯥꯅ ꯐꯖꯅ ꯈꯪꯅꯅꯕ ꯃꯁꯤꯒꯤ ꯕꯤꯖꯤꯅꯦꯁ ꯑꯁꯤꯒꯤ ꯐ꯭ꯌꯨꯆꯔ ꯄ꯭ꯔꯣꯁꯄꯦꯛ, ꯇꯨꯡꯗ ꯃꯁꯤꯅ ꯀꯔꯤ ꯀꯔꯤ ꯑꯩꯈꯣꯏꯒꯤ ꯀꯥꯟꯅꯕ ꯄꯤꯅꯤ ꯍꯥꯏꯁꯦ, ꯑꯁꯤ ꯃꯇꯦꯛ ꯑꯃꯇꯪꯒ ꯍꯟꯅ ꯍꯥꯏꯕꯤꯌꯨ꯫ ꯐ꯭ꯌꯨꯆꯔ ꯄ꯭ꯔꯣꯁꯄꯦꯛ ꯃꯁꯤꯒꯤ ꯕꯤꯖꯤꯅꯦꯁ ꯑꯁꯤꯗ, ꯑꯥꯒꯔ ꯕꯤꯖꯤꯅꯦꯁ ꯑꯁꯤꯗ, ꯃꯁꯤ ꯑꯩꯈꯣꯏꯒꯤ ꯑꯟꯑꯦꯝꯄ꯭ꯂꯣꯏꯁꯤꯡꯅ ꯇꯧꯔꯒꯗꯤ ꯀꯔꯤ ꯀꯔꯤ ꯀꯥꯟꯅꯔꯛꯀꯅꯤ, ꯃꯥ ꯀꯌꯥꯝ ꯄꯩꯁꯥ ꯇꯥꯟꯕ ꯌꯥꯒꯅꯤ, ꯑꯁꯤ ꯐꯥꯎꯕꯗ ꯑꯗꯨꯝ ꯍꯥꯏꯐꯦꯠꯇꯪ ꯍꯥꯏꯕꯤꯌꯨ꯫ ꯑꯩ ꯌꯥꯝ ꯁꯤꯝꯄꯜꯂꯤ ꯃꯌꯥꯝ ꯚ꯭ꯌꯨꯋꯔꯁꯇ ꯍꯥꯏꯒꯦ꯫ ꯀꯅꯥꯒꯨꯝꯕꯒꯤ ꯌꯨꯝꯗ ꯂꯝ ꯕꯤꯘꯥ 1-2ꯒꯨꯝꯕ ꯂꯩ, ꯁꯨꯝ ꯇꯥꯗꯅ ꯂꯩꯔꯦ ꯀꯣ꯫ ꯑꯗꯨꯗ ꯐꯥꯔꯁ ꯃꯍꯥꯛ ꯑꯒꯣꯔ ꯄꯥꯝꯕꯤ ꯊꯥꯕꯒꯤ ꯑꯩ ꯍꯥꯏꯒꯦꯕ꯫ ꯑꯒꯣꯔ ꯄꯥꯝꯕꯤ ꯊꯥꯕꯤꯌꯨ ꯅꯍꯥꯛꯈꯣꯏ꯫ ꯑꯒꯣꯔ ꯄꯥꯝꯕꯤꯗ ꯌꯥꯝ ꯆꯥꯎꯕ, ꯌꯥꯝ ꯐꯖꯕ ꯐ꯭ꯌꯨꯆꯔ ꯂꯩ꯫ ꯍꯧꯖꯤꯛ ꯀꯅꯥꯒꯨꯝꯕ ꯑꯟꯑꯦꯝꯄ꯭ꯂꯣꯏꯗ ꯑꯃꯅ ꯕꯤꯖꯤꯅꯦꯁ ꯇꯧꯅꯤꯡꯉꯤ ꯍꯥꯏꯕ ꯇꯥꯔꯗꯤ, ꯃꯍꯥꯛꯈꯣꯏ ꯑꯦꯠꯂꯤꯁ ꯋꯥꯟꯁ ꯃꯍꯥꯛꯈꯣꯏ ꯑꯁꯥꯝꯗ ꯂꯥꯛꯑꯣ, ꯑꯗꯨ ꯑꯩꯈꯣꯏ ꯇ꯭ꯔꯦꯅꯤꯡ ꯃꯆꯥ ꯑꯃ ꯄꯤꯒꯦꯕ, ꯄꯣꯠꯀꯤ ꯃꯁꯛ ꯈꯔ ꯈꯪꯍꯟꯕꯤꯒꯦ꯫ ꯑꯗꯨꯒ ꯃꯍꯥꯛꯈꯣꯏ ꯁꯤ ꯄꯣꯠꯁꯤ ꯃꯅꯤꯄꯨꯔꯗ ꯃꯌꯥꯝ ꯑꯃ ꯂꯩ꯫ ꯑꯗꯨꯒ ꯃꯍꯥꯛꯈꯣꯏ ꯆꯠꯂꯒ ꯁꯤ ꯄꯥꯝꯕꯤꯁꯤꯒꯤ ꯃꯊꯛꯇ ꯃꯍꯥꯛꯈꯣꯏ ꯄ꯭ꯔꯦꯛꯇꯤꯀꯦꯜꯂꯤ ꯑꯦꯛꯁꯄꯤꯔꯤꯌꯦꯟꯁ ꯂꯧꯕ ꯌꯥꯅꯤ꯫ ꯌꯥꯝ ꯁꯤꯝꯄꯜ ꯊꯕꯛꯅꯤ ꯁꯤ꯫ ꯑꯗꯨꯒ ꯐ꯭ꯌꯨꯆꯔ ꯕ꯭ꯔꯥꯏꯠꯅꯤ ꯍꯥꯏꯕꯁꯤ ꯅꯍꯥꯛꯀꯤ ꯂꯥꯏꯕꯛꯀꯤꯗꯁꯨ ꯈꯔ ꯂꯩ꯫ ꯄꯥꯝꯕꯤꯗ ꯃꯊꯛꯇꯒꯤ ꯀꯔꯤꯁꯨ ꯂꯩꯇꯦ ꯍꯥꯏꯅ ꯎꯕ ꯑꯩꯈꯣꯏꯅ ꯃꯤꯠꯁꯤꯗꯤ ꯑꯦꯛꯁꯔꯦ ꯅꯠꯇꯕꯅꯤꯅꯀꯣ, ꯄꯥꯝꯕꯤꯒꯤ ꯃꯅꯨꯡꯗ ꯌꯥꯝ ꯑꯇꯥꯡꯕ ꯄꯣꯠ ꯂꯩꯕꯁꯨ ꯌꯥꯏ꯫ ꯑꯗꯨꯒ ꯑꯩꯈꯣꯏꯅ ꯈꯪꯗꯕ, ꯄꯥꯝꯕꯤꯁꯤ ꯀꯛꯄ ꯃꯇꯨꯡꯗ ꯃꯍꯥꯛ ꯄꯣꯠ ꯑꯐꯕ ꯐꯪꯈꯤꯕꯁꯨ ꯌꯥꯏ꯫ 5,000, 6,000ꯗ ꯂꯩꯔꯒ 5 ꯂꯥꯛꯁꯀꯤ ꯄꯣꯠꯁꯨ ꯃꯍꯥꯛꯀꯤ ꯂꯥꯏꯕꯛꯇ ꯊꯣꯔꯛꯄꯁꯨ ꯌꯥꯏ꯫ ꯑꯗꯨꯒ ꯂꯥꯏꯕꯛꯁꯤꯗ ꯃꯍꯥꯛ ꯌꯥꯅꯤꯡꯗꯕ, ꯁꯄꯣꯁ ꯀꯣ, ꯅꯠꯇꯦ, ꯑꯩ ꯄ꯭ꯔꯦꯛꯇꯤꯀꯦꯜꯂꯤ, ꯑꯩ ꯐꯤꯖꯤꯀꯦꯜꯂꯤ ꯁꯤ ꯄꯣꯠꯁꯤ ꯄꯩꯁꯥ ꯁꯨꯛ ꯌꯥꯝ ꯏꯟꯚꯦꯁ ꯇꯧꯔꯦ, ꯑꯩ ꯁꯨꯛ ꯌꯥꯝ ꯂꯥꯛꯄ ꯃꯊꯧ ꯇꯥꯏ ꯍꯥꯏꯕ ꯇꯥꯔꯗꯤ, ꯃꯍꯥꯛ ꯁꯤꯗ, ꯐꯤꯜꯁꯤꯗ ꯀꯔꯤ ꯂꯥꯛꯄ ꯇꯥꯕ꯫ ꯄꯣꯠ ꯈꯔ ꯐꯤꯜꯗ ꯂꯥꯛꯑꯒ ꯃꯍꯥꯛ ꯃꯅꯤꯄꯨꯔꯗꯒꯤ ꯄꯣꯠ ꯂꯩꯔꯛꯑꯒ ꯑꯁꯥꯝꯗ ꯌꯣꯟꯕ ꯇꯥꯕ꯫ ꯃꯅꯤꯄꯨꯔꯗꯗꯤ ꯕꯥꯌꯔꯁꯤ ꯑꯌꯥꯝꯕ ꯃꯇꯝꯗ ꯂꯩꯇꯦ, ꯑꯩꯈꯣꯏ ꯈꯪꯕ ꯃꯇꯨꯡ ꯏꯟꯅ ꯕꯥꯌꯔ ꯂꯣꯏꯅꯃꯛ ꯑꯁꯥꯝꯗ ꯂꯩ꯫ ꯑꯟꯑꯦꯝꯄ꯭ꯂꯣꯏꯗꯀꯤꯗꯃꯛꯇ ꯌꯥꯝ ꯐꯕ ꯊꯕꯛꯅꯤ꯫ ꯌꯥꯝ ꯀꯦꯄꯤꯇꯦꯜ ꯃꯆꯥꯗꯒꯤ ꯍꯧꯔꯒ ꯃꯍꯥꯛꯈꯣꯏ ꯁꯤ ꯕꯤꯖꯤꯅꯦꯁ ꯇꯧꯕ ꯌꯥꯏ, ꯑꯗꯨꯒ ꯌꯥꯝ ꯆꯥꯎꯕ ꯕꯦꯅꯤꯐꯤꯠ ꯐꯪꯕ ꯌꯥꯏꯑꯕ ꯁꯤꯅ꯫ ꯌꯥꯝ ꯅꯨꯡꯉꯥꯏꯖꯔꯦ ꯁꯥꯕꯨꯗꯤꯟ ꯁꯥꯕ꯫ ꯑꯗꯨ ꯑꯩꯈꯣꯏꯒꯤ ꯅꯍꯥꯛꯅ ꯃꯁꯤꯒꯤ ꯕꯤꯖꯤꯅꯦꯁ ꯇꯧꯔꯛꯄꯁꯤ ꯆꯍꯤ ꯀꯌꯥꯃꯨꯛꯇꯤ ꯐꯥꯔꯛꯂꯕ? 2012ꯇꯒꯤꯅꯤ ꯑꯩꯅ ꯇꯧꯔꯤꯁꯦ꯫ ꯉꯁꯤ 10 ꯌꯔꯁ ꯁꯨꯔꯦ꯫ ꯑꯠꯆꯥ, ꯃꯁꯤ ꯌꯥꯝꯅ, ꯅꯍꯥꯛ ꯑꯁꯤ ꯄꯥꯡꯒꯜꯅꯤꯀꯣ? ꯑꯗꯨ ꯃꯩꯇꯩꯂꯣꯟꯗꯤ ꯈꯖꯤꯛ, ꯑꯗꯨ ꯅꯍꯥꯛꯀꯤ, ꯑꯩꯈꯣꯏꯒꯤ, ꯅꯍꯥꯛꯈꯣꯏꯒꯤ ꯂꯩꯐꯝꯗꯨꯗ ꯕꯤꯖꯤꯅꯦꯁ ꯑꯁꯤ ꯅꯍꯥꯛ ꯈꯛꯇꯔꯥ ꯅꯠꯇ꯭ꯔꯒ ꯑꯇꯩꯁꯨ ꯇꯧꯅꯔꯤꯕ꯭ꯔꯥ ꯕꯤꯖꯤꯅꯦꯁ ꯑꯁꯤꯗ ꯑꯩꯈꯣꯏꯒꯤ ꯄꯥꯡꯒꯜ ꯑꯣꯏꯕꯁꯤꯡꯅ? ꯄꯥꯡꯒꯜ ꯃꯅꯨꯡꯗ ꯑꯩ ꯈꯛꯇꯅꯤ꯫ ꯑꯣ꯫ ꯑꯗꯨꯒ ꯑꯩꯈꯣꯏꯅ ꯑꯗꯨꯝ ꯇꯥꯈꯤꯕꯗꯤ ꯑꯒꯣꯔ ꯕꯤꯖꯤꯅꯦꯁꯇꯤ ꯍꯣꯖꯥꯏꯗ ꯃꯈꯣꯏ ꯈꯔ ꯂꯩ, ꯃꯈꯣꯏ ꯌꯥꯝ ꯐꯖꯅ ꯋꯥꯡꯅ ꯇꯧꯔꯤ ꯀꯥꯏꯅ ꯇꯥꯈꯤ꯫ ꯃꯈꯣꯏꯒꯤ ꯌꯨꯝꯗꯁꯨ ꯐꯦꯛꯇ꯭ꯔꯤ, ꯑꯩꯈꯣꯏ ꯗꯦꯛꯀꯁꯤ ꯂꯩꯗꯅ, ꯑꯗꯨ ꯍꯧꯖꯤꯛꯁꯨ ꯆꯠꯊꯔꯤꯕ꯭ꯔꯥ ꯃꯈꯣꯏꯁꯤꯡ ꯑꯗꯨ? ꯅꯠꯇꯦ, ꯍꯣꯖꯥꯏꯗ ꯋꯥ ꯑꯃ ꯂꯩ꯫ ꯄ꯭ꯔꯣꯗꯛꯁꯤ ꯑꯄꯔ ꯑꯁꯥꯝꯗꯅꯦꯕꯀꯣ꯫ ꯑꯗꯨꯒ ꯍꯣꯖꯥꯏꯅ, ꯍꯣꯖꯥꯏꯅ ꯇ꯭ꯔꯦꯗ ꯇꯧꯔꯤꯑꯕ ꯄꯣꯠꯁꯦ꯫ ꯑꯩꯈꯣꯏꯒꯤ ꯄꯣꯠꯁꯤ ꯃꯍꯥꯛꯈꯣꯏꯅ ꯄꯨꯔꯒ ꯂꯩꯔꯒ ꯃꯈꯣꯏꯅ ꯇ꯭ꯔꯦꯗ ꯃꯈꯣꯏꯅ ꯇꯧꯕ꯫ ꯑꯗꯨꯒ ꯍꯧꯖꯤꯛ ꯂꯥꯏꯕꯛ ꯐꯠꯇꯕ ꯑꯩꯈꯣꯏꯒꯤ ꯃꯤꯁꯤꯡꯁꯤꯅ, ꯂꯩꯔꯤꯕ ꯑꯄꯔ ꯑꯁꯥꯝꯒꯤ ꯃꯤꯁꯤꯡꯁꯤꯅ ꯇ꯭ꯔꯦꯗ ꯇꯧꯕ ꯍꯩꯇꯕ꯫ ꯑꯠꯆꯥ, ꯑꯠꯆꯥ꯫ ꯇ꯭ꯔꯦꯗ ꯇꯧꯕ ꯍꯩꯇꯕ꯫ ꯃꯈꯣꯏꯅ ꯑꯁꯤꯒꯨꯝꯕ ꯇꯧꯕꯁꯦ ꯍꯩꯇꯕ꯫ ꯋꯤꯛꯅꯦꯁ ꯈꯔ ꯂꯩ ꯑꯩꯈꯣꯏ ꯃꯅꯨꯡꯗ꯫ ꯑꯗꯨꯒ ꯋꯤꯛꯅꯦꯁꯁꯤ ꯑꯩꯈꯣꯏ ꯀꯔꯤ ꯗꯨꯔ ꯇꯧꯕꯒꯤ ꯍꯣꯠꯅꯔꯤ꯫ ꯑꯩꯈꯣꯏꯒꯤ ꯃꯤꯁꯤꯡꯁꯤꯕꯨ ꯑꯩꯈꯣꯏ ꯍꯥꯏꯔꯤ, ꯁꯨꯃꯥꯏꯅ ꯇꯧꯔꯒ ꯑꯩꯈꯣꯏ ꯁꯤ ꯊꯕꯛꯁꯤ ꯃꯤꯒꯤ ꯈꯨꯠꯇ ꯄꯤꯗꯗꯅ ꯑꯩꯈꯣꯏ ꯏꯁꯥꯅ ꯑꯦꯛꯁꯄꯣꯔꯠ ꯇꯧꯕ ꯀꯣ, ꯑꯦꯛꯁꯄꯣꯔꯠ ꯇꯧꯕꯒꯤ ꯍꯧꯖꯤꯛ ꯁꯔꯀꯥꯔꯅ ꯁꯨꯕꯤꯙꯥꯁꯨ ꯄꯤꯔꯤ꯫ ꯑꯩꯈꯣꯏ ꯏꯁꯥꯅ ꯑꯦꯛꯁꯄꯣꯔꯠ ꯇꯧꯕ ꯉꯝꯃꯤ꯫ ꯑꯩꯈꯣꯏ ꯕꯤꯖꯤꯅꯦꯁꯁꯤ ꯑꯩꯈꯣꯏꯒꯤ ꯃꯊꯛꯇ ꯊꯝꯁꯤ ꯍꯥꯏꯅ ꯍꯣꯖꯥꯏꯒꯤ ꯃꯤꯅ ꯇ꯭ꯔꯦꯗ ꯌꯥꯝ ꯐꯖꯅ ꯇꯧꯔꯤ꯫ ꯑꯗꯨꯒ ꯕ꯭ꯔꯥꯟ ꯑꯃ ꯑꯅꯤ ꯍꯥꯏꯔꯛꯀꯦ, ꯑꯖꯃꯜ ꯕ꯭ꯔꯥꯟ, ꯑꯟꯐꯔ ꯕ꯭ꯔꯥꯟ, ꯁꯤ ꯕ꯭ꯔꯥꯟꯁꯤꯡꯁꯤ ꯌꯥꯝ ꯆꯥꯎꯕ ꯕ꯭ꯔꯥꯟꯅꯦꯕꯀꯣ꯫ ꯃꯍꯥꯛꯈꯣꯏꯅ ꯃꯣꯅꯣꯄꯣꯂꯤ ꯇꯧꯋꯦꯕ ꯕꯤꯖꯤꯅꯦꯁꯁꯤꯗ꯫ ꯑꯗꯨꯒ ꯃꯣꯅꯣꯄꯣꯂꯤꯁꯤ ꯑꯩꯈꯣꯏ ꯊꯨꯒꯥꯏꯅꯕꯒꯤ ꯍꯣꯠꯅꯔꯤ꯫ ꯑꯩꯈꯣꯏꯒꯤ ꯄꯣꯠꯅꯤ, ꯑꯩꯈꯣꯏꯅ ꯃꯍꯥꯛꯈꯣꯏꯕꯨ ꯄꯤꯔꯒ, हिंदी में कहता है कि दूध का मलाई जो है वो लोग खा रहा है और हम लोग यहाँ पर बैठा हूँ। तो ꯑꯁꯤꯒꯨꯝꯕ ꯋꯥ ꯈꯔ ꯂꯩ꯫ ꯑꯗꯨꯒ ꯃꯍꯥꯛꯈꯣꯏꯗꯒꯤ ꯇ꯭ꯔꯦꯗꯤꯡꯁꯤ ꯑꯩꯈꯣꯏ ꯄꯥꯔꯠ ꯑꯃ ꯑꯄꯔ ꯑꯁꯥꯝꯗ ꯄꯨꯔꯛꯄꯒꯤ ꯍꯣꯠꯅꯕ ꯃꯇꯨꯡꯗ ꯁꯛꯁꯦꯁ ꯈꯔ ꯑꯣꯏꯔꯤ꯫ ꯑꯗꯨꯒ ꯑꯩꯈꯣꯏ ꯒꯣꯂꯥꯘꯥꯠ ꯗꯤꯁꯇ꯭ꯔꯤꯛꯇ ꯍꯧꯖꯤꯛ ꯋꯥꯔꯜ ꯇ꯭ꯔꯦꯗ ꯁꯦꯟꯇꯔ ꯑꯃ ꯋꯤꯗꯤꯟ 1 ꯌꯔꯁ ꯀꯝꯄ꯭ꯂꯤꯠ ꯑꯣꯏꯈ꯭ꯔꯅꯤ꯫ ꯑꯗꯨꯒꯤ ꯃꯇꯨꯡꯗ ꯑꯩꯈꯣꯏ ꯇ꯭ꯔꯦꯗꯁꯤ ꯑꯩꯈꯣꯏ ꯏꯁꯥꯅ ꯃꯄꯥꯟ ꯐꯥꯎꯕꯗ ꯇꯧꯕ ꯉꯝꯒꯅꯤ ꯍꯥꯏꯅ ꯑꯁꯥ ꯇꯧꯏ꯫ ꯑꯣ, thank you. ꯌꯥꯝꯅ ꯅꯨꯡꯉꯥꯏꯖꯔꯦ ꯅꯍꯥꯛꯅ ꯁꯍꯥꯕꯨꯗꯤꯟ꯫